ꯕꯣꯕꯣꯛ, ꯃꯤꯅ ꯍꯥꯏꯔꯤꯕꯅꯦ꯫ ꯕꯣꯕꯣꯛ, ꯃꯤꯅ ꯍꯥꯏꯔꯤꯕ꯫ ꯑꯩꯈꯣꯏ ꯃꯥꯗꯣ꯫ ꯑꯩꯈꯣꯏ ꯃꯥꯗꯣ꯫ ꯑꯩꯈꯣꯏ ꯄꯥꯕꯨꯡ ꯍꯨꯟꯗꯣꯛꯑꯝꯃꯒꯅꯦ꯫ ꯑꯩꯈꯣꯏ ꯄꯥꯕꯨꯡ ꯍꯨꯟꯗꯣꯛꯑꯝꯃꯒ꯫ ꯑꯇꯣꯞꯄꯗ ꯃꯌꯨꯝ ꯄꯥꯟꯈꯤꯕꯅꯦ ꯍꯥꯏꯌꯦ꯫ ꯑꯇꯣꯞꯄ ꯅꯨꯄꯥꯗ ꯃꯌꯨꯝ ꯃꯌꯨꯝ ꯄꯥꯟꯈ꯭ꯔꯗꯤ ꯑꯩꯈꯣꯏ ꯃꯥꯗꯣ ꯑꯃꯨꯛ ꯍꯜꯂꯛꯄ ꯌꯥꯗꯕ꯭ꯔꯕ? ꯃꯌꯨꯝ ꯄꯥꯟꯈ꯭ꯔꯗꯤ ꯑꯩꯈꯣꯏ ꯃꯥꯗꯣ ꯑꯃꯨꯛ ꯂꯥꯛꯄ ꯌꯥꯗꯕ꯭ꯔꯕ? ꯃꯆꯥ ꯈꯤꯇꯪ ꯍꯟꯊꯧ꯫ ꯕꯣꯕꯣꯛꯀꯤ ꯏꯕꯦꯝꯃ, ꯀꯩꯅꯣ ꯅꯪꯅ ꯑꯗꯨꯃꯥꯏꯅ ꯍꯪ ꯂꯩꯔꯤꯁꯤꯕꯣ? ꯕꯣꯕꯣꯛꯀꯤ ꯏꯕꯦꯝꯃ꯫ ꯑꯗꯨꯒꯨꯝꯕꯗ ꯍꯪ ꯂꯩꯔꯤꯁꯤꯕꯣ? ꯀꯔꯤꯒꯤꯅꯣ ꯅꯪꯅ ꯑꯗꯨꯒꯨꯝꯕꯗ ꯍꯪꯅ ꯂꯩꯔꯤꯁꯤꯕꯣ? ꯑꯩꯒꯤꯗꯤ ꯏꯃꯥ ꯂꯩꯖꯗꯕꯅꯤꯅ꯫ ꯑꯩꯒꯤ ꯏꯃꯥ ꯂꯩꯖꯗꯕꯅꯤꯅ꯫ ꯆꯥꯛꯀꯧꯕꯁꯨ ꯆꯠꯄ ꯐꯪꯗꯦ꯫ ꯆꯥꯛꯀꯧꯕꯁꯨ ꯆꯠꯄ ꯐꯪꯗꯦ꯫ ꯕꯣꯕꯣꯛ, ꯑꯩꯈꯣꯏ ꯃꯥꯗꯣ ꯀꯔꯝ ꯀꯥꯟꯗ ꯂꯥꯛꯇꯣꯏꯅꯣꯕ? ꯕꯣꯕꯣꯛ, ꯑꯩꯈꯣꯏ ꯃꯥꯗꯣ ꯀꯔꯝ ꯀꯥꯟꯗ ꯂꯥꯛꯇꯣꯏꯅꯣ? ꯑꯩ ꯏꯃꯥꯒ ꯄꯨꯟꯅ ꯆꯥꯛꯀꯧꯕ ꯆꯠꯄ ꯐꯪꯍꯟꯕꯤꯌꯣ꯫ ꯑꯩ ꯑꯩꯈꯣꯏ ꯃꯥꯒ ꯄꯨꯟꯅ ꯆꯥꯛꯀꯧꯕ ꯆꯠꯅꯤꯡꯉꯦ꯫ ꯕꯣꯕꯣꯛ, ꯑꯝꯇ ꯐꯪꯍꯟꯕꯤꯌꯣ ꯐꯣꯟꯁꯤꯕ꯫ ꯑꯝꯇ ꯐꯪꯍꯟꯕꯤꯌꯣ꯫ ꯃꯁꯨ, ꯕꯣꯕꯣꯛ ꯂꯩꯔꯤꯁꯤꯗꯤ꯫ ꯃꯁꯨ꯫ ꯕꯣꯕꯣꯛ ꯂꯩꯔꯤꯁꯤꯗꯤ꯫ ꯕꯣꯕꯣꯛ ꯂꯩꯔꯤꯁꯤꯗꯤ꯫ ꯀꯔꯤꯒꯤ ꯏꯁꯨꯅ ꯆꯥꯛꯀꯧꯕ ꯆꯠꯄ ꯐꯪꯉꯣꯏꯗꯒꯦ? ꯀꯔꯤꯒꯤ ꯏꯁꯨꯅ ꯆꯥꯛꯀꯧꯕ ꯆꯠꯄ ꯐꯪꯉꯣꯏꯗꯣꯏꯅꯣ? ꯕꯣꯕꯣꯛꯀꯤꯁꯨ ꯆꯥꯛꯀꯧꯕꯤꯅꯕ ꯃꯌꯥꯝ ꯂꯩꯌꯦ꯫ ꯕꯣꯕꯣꯛꯀꯤꯁꯨ ꯆꯥꯛꯀꯧꯕꯤꯅꯕ ꯃꯌꯥꯝ ꯑꯃ ꯂꯩ꯫ ꯍꯟꯗꯛꯇꯤꯅꯦ, ꯏꯁꯨ ꯏꯕꯦꯟ ꯆꯥꯛꯀꯧꯕ ꯆꯠꯇꯣꯏꯅꯤ꯫ ꯍꯟꯗꯛꯇꯤꯅꯦ, ꯏꯁꯨ ꯏꯕꯦꯟ ꯆꯥꯛꯀꯧꯕ ꯆꯠꯇꯣꯏꯅꯤ꯫ ꯂꯥꯎꯔꯦ꯫ ꯎꯆꯦꯛ ꯐꯖꯕ ꯃꯌꯥꯝ ꯂꯩ ꯂꯩꯔꯝꯃꯦ꯫ ꯈꯣꯡꯅꯔꯒ ꯇꯧꯋꯥꯟ ꯃꯆꯨ ꯃꯆꯨ ꯉꯥꯛꯇꯅꯤ꯫ ꯐꯤꯂꯝ ꯅꯝꯐꯝꯗ ꯂꯩꯔꯝꯃꯤꯅꯤ꯫ ꯌꯥꯝ ꯅꯨꯡꯁꯤꯌꯦ ꯁꯤ ꯎꯆꯦꯛꯁꯤꯡꯁꯦ꯫ ꯂꯥꯡꯁꯨ ꯌꯥꯝ ꯂꯥꯡꯉꯦꯕ꯫ ꯈꯣꯡꯕꯧ ꯀꯔꯤꯌꯣ, ꯈꯣꯡꯕꯧ ꯀꯔꯤꯌꯣ ꯉꯁꯥꯏꯗꯒꯤ꯫ ꯅꯨꯡꯁꯤꯌꯦ ꯌꯥꯝ꯫ ꯅꯨꯡꯁꯤ ꯌꯥꯝꯅ ꯎꯆꯦꯛꯁꯤꯡꯁꯦ꯫ ꯀꯩꯅꯣ ꯃꯆꯥꯁꯤꯡ, ꯃꯆꯥ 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 ꯄꯤꯛꯇꯤ ꯄꯤꯛꯑꯦ, ꯑꯗꯨꯒ ꯌꯥꯝ ꯂꯥꯡꯕ꯫ ꯃꯤ ꯎꯔꯒꯅ ꯇꯧꯔꯤꯁꯦ ꯌꯦꯡꯉꯨ꯫ ꯂꯥꯎꯗꯕ ꯁꯤꯗꯒꯤ꯫ ꯀꯩꯅꯣ ꯕꯣꯕꯣ ꯑꯗꯨꯕꯣꯅ ꯍꯥꯏꯐꯥꯎꯗꯤ ꯏꯁꯨꯒꯤ ꯐꯨꯔꯤꯠ ꯑꯆꯣꯟꯕꯤꯅꯤꯅꯦ꯫ ꯏꯁꯨꯒꯤ ꯐꯨꯔꯤꯠ ꯑꯆꯣꯟꯕꯤꯅꯤꯅꯦ꯫ ꯍꯥ, ꯐꯨꯔꯤꯠ ꯑꯆꯣꯟꯕꯤ? ꯍꯩꯃꯥ ꯕꯣꯕꯣ, ꯁꯤꯗꯤ ꯌꯥꯝ ꯐꯖꯩꯌꯦ꯫ ꯋꯥ, ꯍꯩꯃꯥ ꯕꯣꯕꯣ, ꯁꯤ ꯐꯖꯩꯌꯦ ꯌꯥꯝꯅ꯫ ꯑꯗꯨ ꯕꯣꯕꯣ ꯅꯍꯥꯟꯃꯨꯛꯁꯨ ꯕꯣꯕꯣꯅ ꯐꯨꯔꯤꯠ ꯑꯃ ꯂꯩꯔꯕꯗꯤ? ꯀꯩꯗꯧꯕꯩ ꯑꯃꯨꯛ ꯂꯩꯔꯛꯏꯅꯣꯕ? ꯀꯥꯏꯗꯩ ꯁꯦꯟꯅ ꯂꯩꯔꯛꯏꯅꯣ ꯕꯣꯕꯣ? ꯑꯣ, ꯐꯝꯊꯔꯣ ꯕꯣꯕꯣ ꯍꯥꯏꯁꯦ꯫ ꯀꯩꯗꯧꯕꯩ ꯂꯩꯔꯛꯏꯅꯣꯕ? ꯑꯣ, ꯑꯗꯨꯕꯨꯔꯣ? ꯕꯣꯕꯣꯛꯅꯅꯦ, ꯏꯁꯨꯒꯤꯅꯦ, ꯂꯨꯄꯥꯒꯤ ꯂꯤꯛ ꯑꯃꯠꯇ ꯂꯩꯕꯤꯒꯦꯅ ꯀꯩꯊꯦꯜ ꯊꯣꯛꯎꯕꯅꯦ꯫ ꯂꯨꯄꯥꯒꯤ ꯂꯤꯛ ꯑꯃꯈꯛꯇꯪ ꯂꯩꯕꯤꯒꯦ ꯍꯥꯏꯗꯅꯅꯦ꯫ ꯁꯦꯟꯊꯣꯛꯎꯕꯅꯤ꯫ ꯑꯗꯨꯒꯗꯤꯅꯦ, ꯏꯁꯨꯒꯤꯅꯦ, ꯏꯁꯨꯒꯤ ꯃꯃꯥꯗꯣ, ꯏꯁꯨꯒꯤ ꯃꯃꯥꯗꯣ꯫ ꯃꯃꯥꯗꯣ ꯊꯦꯡꯅꯔꯕ? ꯊꯦꯡꯅꯔꯕ꯫ ꯍꯥ, ꯑꯩꯈꯣꯏ ꯃꯥꯗꯣ? ꯑꯩꯈꯣꯏ ꯃꯥꯕꯣ꯫ ꯍꯣꯏꯅꯦ, ꯏꯁꯨꯒꯤ ꯃꯃꯥꯗꯣ ꯊꯦꯡꯅꯔꯤꯅꯦ ꯃꯤ꯫ ꯏꯁꯨꯒꯤ ꯃꯃꯥꯗꯣ ꯊꯦꯡꯅꯔꯤ꯫ ꯑꯗꯨ ꯐꯤꯔꯣꯟꯒꯗꯣ ꯅꯃꯥꯅ ꯂꯩꯔꯛꯏꯃꯤꯅꯦ꯫ ꯐꯤꯔꯣꯟꯁꯦ ꯅꯃꯥꯅ ꯍꯥ, ꯑꯩꯈꯣꯏ ꯃꯥꯅ? ꯍꯥ, ꯁꯤ ꯑꯩꯈꯣꯏ ꯃꯥꯅ ꯂꯩꯔꯛꯏꯕ? ꯑꯗꯨ ꯕꯣꯕꯣꯛ ꯀꯥꯏ ꯂꯩꯍꯧꯒꯦ? ꯂꯥꯛꯑꯣ, ꯑꯩ ꯏꯃꯥꯗꯣ ꯌꯥꯝ ꯎꯅꯤꯡꯉꯦꯕ꯫ ꯂꯥꯛꯑꯣ, ꯕꯣꯕꯣꯛ, ꯑꯝꯇ ꯆꯪꯁꯤ ꯂꯥꯛꯑꯣꯕ꯫ ꯉꯥꯏꯈꯣ, ꯉꯥꯏꯈꯣ꯫ ꯕꯣꯕꯣꯛ ꯍꯥꯏꯒꯦꯁꯦ꯫ ꯏꯁꯨꯒꯤ ꯅꯃꯥꯗꯣ ꯃꯌꯨꯝꯗ ꯍꯟꯈ꯭ꯔꯦꯕ, ꯃꯌꯨꯝꯗ ꯍꯟꯈ꯭ꯔꯦꯕ꯫ ꯍꯧꯖꯤꯛꯇꯤꯅꯦ, ꯃꯌꯨꯝꯗ ꯍꯟꯈ꯭ꯔꯦ꯫ ꯀꯩꯒꯤꯅꯣ ꯃꯥꯅ ꯄ꯭ꯔꯞ ꯍꯟꯈ꯭ꯔꯤꯗꯤ? ꯅꯠꯇꯦ, ꯑꯩ ꯉꯁꯤ ꯀꯔꯤꯝꯇ ꯅꯨꯡꯁꯤ ꯀꯥꯏꯅ ꯍꯥꯏꯔꯝꯗ꯭ꯔꯕꯕ? ꯅꯠꯇꯦ, ꯑꯩ ꯀꯔꯤꯝꯇ ꯍꯥꯏꯔꯝꯗꯕ꯭ꯔꯕ, ꯕꯣꯕꯣꯛ? ꯁꯤ ꯂꯩꯌꯣ, ꯂꯧꯒꯦꯀꯣ꯫ ꯅꯣꯡꯁꯨ ꯇꯥꯁꯜꯂꯛꯑꯦ, ꯅꯣꯡꯁꯨ꯫ ꯅꯣꯡꯁꯨ ꯇꯥꯁꯜꯂꯛꯑꯦ꯫ ꯊꯦꯡꯖꯤꯜꯂꯛꯑꯦ꯫ ꯃꯪꯈ꯭ꯔꯦ ꯅꯣꯡꯁꯦ꯫ ꯑꯣ, ꯑꯗꯨꯕꯨꯔꯣ? ꯑꯗꯨꯕꯨ ꯁꯤ ꯌꯦꯡꯉꯨ꯫ ꯁꯤ ꯀꯩ ꯑꯣꯏꯅꯣ? ꯁꯤ ꯀꯩ ꯃꯥꯜꯂꯤ? ꯀꯩꯅꯣ ꯑꯗꯨꯕꯨ, ꯕꯣꯕꯣꯛ? ꯁꯤ ꯀꯩꯅꯣ? ꯏꯁꯨꯒꯤ ꯐꯨꯔꯤꯠ ꯑꯆꯣꯟꯕꯤ꯫ ꯅꯪ ꯐꯨꯔꯤꯠ ꯑꯆꯣꯟꯕꯤ꯫ ꯌꯦꯡꯉꯨꯅꯦ꯫ ꯄꯥꯝꯕ꯭ꯔꯥ ꯄꯥꯝꯗꯕ꯭ꯔꯥ ꯌꯦꯡꯉꯨ꯫ ꯍꯩꯃꯥ, ꯕꯣꯕꯣꯛ ꯁꯤꯗꯤ ꯌꯥꯝ ꯐꯖꯩꯌꯦ꯫ ꯀꯅꯥ ꯂꯩꯕꯤꯔꯤꯅꯣ, ꯕꯣꯕꯣꯛ? ꯑꯗꯨꯗꯒꯤꯅꯦ꯫ ꯃꯁꯨ ꯇꯞꯅꯒ꯫ ꯑꯃꯗ ꯈꯨꯝꯃꯛꯀꯅꯨ, ꯃꯁꯨ꯫ ꯃꯁꯨ꯫ ꯀꯩꯁꯨ ꯇꯧꯔꯣꯏꯗ, ꯀꯩꯁꯨ ꯇꯧꯔꯣꯏꯗ꯫ ꯕꯣꯕꯣꯛ ꯂꯩꯔꯤꯁꯤꯗꯤ꯫ ꯕꯣꯕꯣꯛ ꯂꯩꯔꯤꯁꯤꯗꯤ꯫ ꯁꯥꯕꯕꯨꯗꯤ ꯈꯔꯕꯨꯗꯤ ꯍꯜꯂꯦꯗ꯫ ꯁꯥꯕ ꯈꯔꯕꯨꯗꯤ ꯍꯜꯂꯦ꯫ ꯅꯄꯥꯗꯨꯕꯨ ꯀꯗꯥꯏ ꯇꯥꯅ ꯆꯠꯈ꯭ꯔꯕꯅꯣ ꯈꯪꯗꯦ, ꯁꯣꯝ ꯌꯦꯡꯊꯣꯔꯛꯑꯣ꯫ ꯅꯄꯥꯗꯨꯕꯨ ꯀꯗꯥꯏ ꯇꯥꯅ ꯆꯠꯈ꯭ꯔꯕꯅꯣ ꯈꯪꯗꯦ꯫ ꯁꯥꯎꯔꯒ ꯆꯠꯈ꯭ꯔꯦ꯫ ꯁꯥꯎꯗꯅ ꯀꯗꯥꯏꯗꯅꯣ ꯃꯥꯅ ꯅꯨꯃꯤꯠ ꯇꯥꯔ ꯐꯥꯎ ꯍꯟꯖꯤꯜꯂꯛꯇ꯭ꯔꯤꯁꯤꯕꯣ? ꯀꯗꯥꯏꯗꯅꯣꯅꯦ ꯃꯥꯅ ꯅꯨꯃꯤꯠ ꯇꯥꯔ ꯐꯥꯎꯕ ꯍꯟꯖꯤꯜꯂꯛꯇ꯭ꯔꯤꯕꯁꯤꯕꯣ? ꯑꯗꯩ ꯑꯃꯗ ꯈꯤꯇꯪ ꯈꯤꯇꯪ ꯂꯦꯞꯄ꯫ ꯀꯩꯁꯨ ꯇꯧꯔꯣꯏꯁꯦ, ꯀꯩꯁꯨ ꯇꯧꯔꯣꯏꯁꯦ꯫ ꯀꯩꯁꯨ ꯇꯧꯔꯣꯏꯁꯦ꯫ ꯕꯣꯕꯣꯛ ꯇꯩꯊꯣꯛꯄꯤꯒꯦꯁꯦ꯫ ꯕꯣꯕꯣꯛ ꯇꯩꯊꯣꯛꯄꯤꯒꯦ꯫ ꯀꯩꯁꯨ ꯇꯧꯔꯣꯏꯀꯣ꯫ ꯒ꯭ꯔꯣꯡ ꯒ꯭ꯔꯥꯡ ꯇꯧꯏ, ꯊꯣꯡ ꯂꯥꯛꯏ꯫ ꯃꯄꯥ ꯂꯥꯛꯑ ꯃꯥꯜꯂꯦ꯫ ꯁꯣꯝꯗ ꯌꯦꯡꯉꯤ꯫ ꯃꯄꯥ ꯂꯥꯛꯑ ꯃꯥꯜꯂꯦ꯫ ꯆꯪꯁꯤꯜꯂꯦ꯫ ꯍꯥꯏ, ꯀꯗꯥꯏ ꯆꯠꯂꯨꯏꯅꯣꯅꯦ ꯅꯪꯕꯣ? ꯀꯗꯥꯏ ꯆꯠꯂꯨꯏꯅꯣ ꯅꯪꯕꯣ? ꯏꯃꯥ, ꯈꯝꯕꯒꯤ ꯃꯅꯥꯛꯇ ꯆꯠꯂꯨꯕꯅꯤ꯫ ꯈꯝꯕꯒꯤ ꯃꯅꯥꯛ ꯆꯠꯂꯨꯕꯅꯤ꯫ ꯁꯦ, ꯀꯠ ꯑꯗꯨꯒꯤ, ꯑꯗꯨꯗꯤ ꯅꯪ ꯂꯣꯏ ꯑꯦꯛꯇꯤꯡꯗꯣ ꯂꯣꯏ ꯈꯪꯉꯅꯦꯕ꯫ ꯁꯤꯗꯩ ꯆꯪꯉꯛꯄꯗꯒꯤ ꯅꯪ ꯂꯥꯛꯏ, ꯀꯩꯅꯣ ꯂꯥꯛꯏ꯫ ꯃꯁꯨ, ꯇꯞꯅ, ꯃꯁꯨ꯫ ꯃꯁꯨ꯫ ꯀꯩꯁꯨ ꯇꯧꯔꯣꯏꯁꯦ, ꯀꯩꯁꯨ ꯇꯧꯔꯣꯏꯁꯦ꯫ ꯃꯁꯨ꯫ ꯕꯨꯕꯣꯛ ꯂꯩꯔꯤꯁꯤꯗꯤ꯫ ꯀꯩꯁꯨ ꯇꯧꯔꯣꯏ꯫ ꯕꯨꯕꯣꯛ ꯂꯩꯔꯤꯁꯤꯗꯤ꯫ ꯁꯥꯕꯕꯨꯗꯤ ꯈꯔ ꯍꯜꯂꯦꯗ꯫ ꯁꯥꯕꯕꯨꯗꯤ ꯈꯔꯗꯤ ꯍꯜꯂꯦꯗ꯫ ꯅꯄꯥꯗꯨꯕꯨ ꯀꯗꯥꯏ ꯇꯥꯅ ꯆꯠꯈ꯭ꯔꯕꯅꯣ ꯈꯪꯗꯦꯅꯦ, ꯁꯣꯝꯗ ꯈꯤꯇꯪ ꯂꯩꯊꯣꯔꯛꯑꯣ꯫ ꯅꯄꯥꯗꯨꯕꯨ ꯀꯗꯥꯏ ꯇꯥꯅ ꯆꯠꯈ꯭ꯔꯕꯅꯣ? ꯁꯥꯎꯅꯒ ꯆꯠꯈ꯭ꯔꯦ꯫ ꯀꯗꯥꯏꯗꯅꯣꯅꯦ ꯃꯥꯅ ꯆꯠꯂꯤꯁꯤꯕꯣ? ꯀꯗꯥꯏꯗꯅꯣꯅꯦ ꯃꯥꯅ ꯅꯨꯃꯤꯠ ꯇꯥꯔ ꯐꯥꯎꯕ ꯆꯠꯂꯤꯕꯁꯤꯕꯣ? ꯑꯃꯗ ꯅꯥꯍꯦꯔꯛꯏ꯫ ꯇꯞꯅ, ꯈꯤꯇꯪꯒ ꯁꯣꯝꯗ, ꯀꯩꯁꯨ ꯇꯧꯔꯣꯏꯁꯦ, ꯀꯩꯁꯨ ꯇꯧꯔꯣꯏꯁꯦ꯫ ꯀꯩꯁꯨ ꯇꯧꯔꯣꯏꯁꯦ꯫ ꯕꯨꯕꯣꯛ ꯂꯩꯌꯦ꯫ ꯁꯦ, ꯕꯨꯕꯣꯛ ꯇꯩꯊꯣꯛꯄꯤꯒꯦꯁꯦ꯫ ꯕꯨꯕꯣꯛ ꯂꯩ꯫ ꯕꯨꯕꯣꯛ ꯇꯩꯊꯣꯛꯄꯤꯒꯦꯁꯦ꯫ ꯕꯨꯕꯣꯛ ꯂꯩ꯫ ꯕꯨꯕꯣꯛ ꯇꯩꯊꯣꯛꯄꯤꯒꯦꯁꯦ꯫ ꯕꯨꯕꯣꯛ ꯇꯩꯊꯣꯛꯀꯦꯀꯣ꯫ ꯊꯣꯡ ꯀ꯭ꯔꯣꯛ ꯀ꯭ꯔꯣꯛ ꯂꯥꯛꯏ, ꯌꯦꯡꯉꯛꯏ꯫ ꯑꯣ, ꯅꯪ ꯄꯥꯕꯨꯡ ꯍꯜꯂꯛꯑ ꯃꯥꯜꯂꯦ꯫ ꯅꯪ ꯄꯥꯕꯨꯡ ꯍꯜꯂꯛꯑ ꯆꯪꯁꯤꯜꯂꯦ꯫ ꯍꯥꯏ, ꯀꯗꯥꯏ ꯆꯠꯂꯨꯔꯤꯅꯣ ꯅꯪꯕꯣ? ꯀꯗꯥꯏ ꯆꯠꯂꯨꯏꯅꯣꯅꯦ ꯅꯪꯕꯣ? ꯏꯃꯥ, ꯈꯝꯕꯩ ꯃꯅꯥꯛ ꯆꯠꯂꯨꯕꯅꯤ꯫ ꯈꯝꯕꯩ ꯃꯅꯥꯛꯇ ꯆꯠꯂꯨꯕꯅꯤ꯫ ꯐꯤ ꯂꯧꯊꯣꯛ, ꯁꯦꯟ ꯈꯤꯇ ꯂꯧꯒꯦꯅ ꯆꯠꯂꯨꯕꯅꯤ꯫ ꯁꯦꯟ ꯈꯤꯇ ꯂꯧꯒꯦꯅ ꯆꯠꯂꯨꯕꯅꯤ꯫ ꯂꯩꯁꯜꯂꯦ꯫ ꯑꯉꯥꯡ ꯀꯩꯗꯧꯔꯒꯦ? ꯑꯉꯥꯡ ꯀꯩꯗꯧꯔꯒꯦ? ꯐꯝꯗꯩ꯫ ꯑꯣ, ꯃꯁꯥꯁꯦ ꯁꯥꯔꯦ꯫ ꯃꯁꯥꯁꯦ ꯁꯥꯔꯦ꯫ ꯍꯩꯃꯥ, ꯒꯨꯂꯤꯒ ꯄꯤꯖꯗ꯭ꯔꯕꯣ? ꯒꯨꯂꯤ ꯂꯩꯕꯅꯦ꯫ ꯑꯣ, ꯒꯨꯂꯤꯕꯨꯗꯤ ꯄꯤꯖꯈ꯭ꯔꯦ꯫ ꯑꯣ, ꯄꯤꯖꯈ꯭ꯔꯦ, ꯄꯤꯖꯈ꯭ꯔꯦ꯫ ꯇꯨ, ꯁꯤꯁꯦ, ꯁꯤ ꯆꯨꯝꯕ꯭ꯔꯥ? ꯁꯤ ꯆꯨꯝꯕ꯭ꯔꯥ? ꯑꯣ, ꯆꯨꯝꯃꯤ, ꯆꯨꯝꯃꯤ꯫ ꯑꯣ, ꯆꯨꯝꯃꯤ, ꯆꯨꯝꯃꯤ꯫ ꯂꯥꯏꯕꯛ ꯄꯥꯏꯔ ꯌꯦꯡꯉꯤ꯫ ꯑꯣ, ꯈꯔꯗꯤ ꯁꯥꯔꯤꯅꯦ, ꯏꯃꯥ꯫ ꯈꯔꯗꯤ ꯁꯥꯔꯤꯅꯦ, ꯏꯃꯥ꯫ ꯑꯁ, ꯉꯁꯥꯏꯗꯤꯅꯦ, ꯌꯥꯝ ꯁꯥꯔꯝꯃꯕꯅꯤ꯫ ꯉꯁꯥꯏꯗꯤ ꯌꯥꯝ ꯁꯥꯔꯝꯃꯕꯅꯤ꯫ ꯅꯪꯅꯒ ꯈꯔ ꯉꯥꯡꯕꯤꯕꯗꯨꯒ, ꯅꯪꯅ ꯈꯔꯒ ꯉꯥꯡꯕꯤꯕꯗꯨꯒ, ꯃꯊ꯭ꯋꯥꯏꯅꯒ ꯈꯔ ꯅꯨꯡꯉꯥꯏꯇꯕꯗꯨꯒ ꯑꯣꯏꯔ ꯃꯥꯜꯂꯦ꯫ ꯏꯁꯨꯁꯦ꯫ ꯏꯁꯨꯁꯦ꯫ ꯏꯁꯨꯒꯤ ꯃꯇꯧꯁꯤ ꯎꯕꯗꯅꯦ ꯑꯩ ꯁꯤꯕ ꯉꯝꯃꯣꯏꯗꯣꯔꯤ꯫ ꯍꯥꯏꯔꯣ꯫ ꯏꯁꯨꯒꯤ ꯃꯇꯧꯁꯤ ꯎꯕꯗꯅꯦ ꯑꯩ ꯁꯤꯕ ꯉꯝꯃꯣꯏꯗꯣꯔꯤ꯫ ꯏꯃꯥ꯫ ꯏꯃꯥ꯫ ꯑꯩꯁꯨ ꯈꯪꯉꯤꯗ꯫ ꯑꯩꯁꯨ ꯈꯪꯉꯤꯗ꯫ ꯃꯃꯥꯅ ꯍꯦꯛ ꯍꯨꯟꯗꯣꯛꯂꯝꯕꯗꯒꯤꯅꯦ꯫ ꯃꯃꯥꯅ ꯍꯦꯛ ꯍꯨꯟꯗꯣꯛꯑꯝꯕꯗꯒꯤ꯫ ꯉꯁꯤ ꯐꯥꯎꯕꯁꯤꯗ ꯉꯁꯤ ꯐꯥꯎꯕꯁꯤꯗ ꯑꯩꯅ ꯏꯆꯥꯕꯨ ꯃꯅꯤꯡ ꯊꯨꯡꯍꯟꯕ ꯉꯝꯗ꯭ꯔꯤ꯫ ꯑꯩꯅ ꯏꯆꯥꯕꯨ ꯃꯅꯤꯡ ꯊꯨꯡꯍꯟꯕ ꯉꯝꯗ꯭ꯔꯤ꯫ ꯐꯔꯦ, ꯏꯃꯥ꯫ ꯐꯔꯦ, ꯏꯃꯥ꯫ ꯅꯁꯨꯅꯁꯨ ꯃꯃꯥꯒꯤ ꯃꯅꯥꯛꯇ ꯂꯩꯅꯤꯡꯕ ꯃꯥꯜꯂꯦ꯫ ꯅꯁꯨꯅꯁꯨ ꯃꯃꯥꯒꯤ ꯃꯅꯥꯛꯇ ꯂꯩꯅꯤꯡꯕ ꯃꯥꯜꯂꯦ꯫ ꯃꯈꯣꯏꯅꯕꯨ ꯂꯨꯅ ꯆꯥꯟꯅ ꯇꯧꯕꯤꯅꯤ ꯍꯥꯏꯔꯗꯤꯅꯦ꯫ ꯃꯈꯣꯏꯅꯕꯨ ꯂꯨꯅ ꯆꯥꯟꯅ ꯇꯧꯕꯤꯅꯤ ꯍꯥꯏꯔꯗꯤꯅꯦ꯫ ꯑꯩ ꯂꯣꯏ ꯌꯥꯔꯒꯦ, ꯏꯃꯥ꯫ ꯑꯩ ꯂꯣꯏ ꯌꯥꯔꯒꯦ, ꯏꯃꯥ꯫ ꯑꯩ ꯂꯣꯏ ꯌꯥꯔꯒꯦ, ꯏꯃꯥ꯫ ꯃꯈꯣꯏꯗ ꯑꯗꯨꯝ ꯂꯩꯒꯦꯁꯨ ꯂꯩꯖꯈ꯭ꯔꯁꯅꯨ꯫ ꯂꯩꯊꯣꯔꯛꯑꯣ꯫ ꯃꯈꯣꯏꯗ ꯑꯗꯨꯝ ꯂꯩꯒꯦꯁꯨ ꯂꯩꯖꯈ꯭ꯔꯁꯅꯨ꯫ ꯑꯗꯨꯒꯤ ꯅꯣꯔꯃꯦꯜ ꯗꯥꯏꯂꯣꯛꯇꯨ ꯅꯠꯇꯕ꯫ ꯃꯈꯣꯏꯗ ꯑꯗꯨꯝ ꯂꯩꯒꯦꯁꯨ ꯂꯩꯖꯈ꯭ꯔꯁꯅꯨ ꯇꯥꯗꯣꯏꯅꯤꯀꯣ꯫ ꯈꯔ ꯇꯣꯟꯗꯣ ꯈꯤꯇꯪ ꯂꯛ ꯗꯛ ꯐꯨꯡꯂꯛꯑꯣꯕꯀꯣ꯫ ꯑꯗꯣ ꯃꯤꯠ ꯂꯥꯛꯀꯦꯀꯣ꯫ ꯍꯣꯔꯦꯟ ꯐꯝꯊꯕꯗꯨꯗꯒꯤ ꯂꯧꯒꯦꯀꯣ꯫ ꯃꯁꯥꯁꯤ ꯁꯥꯔꯦ꯫ ꯑꯣ, ꯃꯁꯥꯁꯦ ꯁꯥꯔꯦ꯫ ꯏꯃꯥ, ꯒꯨꯂꯤ ꯂꯩꯕꯅꯦ, ꯏꯃꯥ꯫ ꯒꯨꯂꯤ ꯂꯩꯕꯅꯦ, ꯏꯃꯥ꯫ ꯄꯤꯖꯗ꯭ꯔꯕꯣ? ꯄꯤꯖꯗ꯭ꯔꯕꯣ? ꯑꯣ, ꯒꯨꯂꯤꯕꯨꯗꯤ ꯄꯤꯖꯈ꯭ꯔꯦ꯫ ꯒꯨꯂꯤꯕꯨꯗꯤ ꯄꯤꯖꯈ꯭ꯔꯦ꯫ ꯇꯨ, ꯁꯤ ꯆꯨꯝꯕ꯭ꯔꯥ ꯌꯦꯡꯉꯨꯁꯦ꯫ ꯁꯤ ꯆꯨꯝꯕ꯭ꯔꯥ ꯌꯦꯡꯉꯨꯁꯦ꯫ ꯑꯣ, ꯆꯨꯝꯃꯤ, ꯆꯨꯝꯃꯤ꯫ ꯂꯥꯏꯕꯛ ꯄꯥꯏꯔ ꯌꯦꯡꯉꯤ꯫ ꯆꯨꯝꯃꯦ, ꯆꯨꯝꯃꯦ꯫ ꯑꯣ, ꯈꯔꯗꯤ ꯁꯥꯔꯤꯅꯦ, ꯏꯃꯥ꯫ ꯈꯔꯗꯤ ꯁꯥꯔꯤꯅꯦ, ꯏꯃꯥ꯫ ꯑꯁ, ꯉꯁꯥꯏꯗꯤꯅꯦ, ꯉꯁꯥꯏꯗꯤꯅꯦ, ꯀꯟꯅ ꯁꯥꯔꯝꯃꯕꯅꯤ꯫ ꯀꯟꯅ ꯁꯥꯈ꯭ꯔꯕꯅꯤ꯫ ꯅꯪꯅꯒ ꯈꯔ ꯉꯥꯡꯕꯤꯕꯗꯨꯒ, ꯅꯪꯅ ꯈꯔꯒ ꯉꯥꯡꯕꯤꯕꯒ, ꯏꯁꯨꯅ ꯃꯊ꯭ꯋꯥꯏ ꯈꯔ ꯅꯨꯡꯉꯥꯏꯇꯕꯗꯨꯒꯅꯦ, ꯃꯊ꯭ꯋꯥꯏ ꯈꯔꯒ ꯅꯨꯡꯉꯥꯏꯇꯕ꯫ ꯑꯅꯤꯃꯛ ꯄꯨꯟꯁꯤꯟꯈ꯭ꯔ ꯃꯥꯜꯂꯦ꯫ ꯑꯅꯤꯃꯛ ꯄꯨꯟꯁꯤꯟꯈ꯭ꯔ ꯃꯥꯜꯂꯦ꯫ ꯑꯩ ꯏꯁꯨꯒꯤ ꯃꯇꯧꯁꯦ ꯎꯕꯗꯅꯦ, ꯑꯩ ꯏꯁꯨꯒꯤ ꯃꯇꯧꯁꯦ ꯎꯕꯗꯅꯦ, ꯑꯩ ꯁꯤꯕ ꯉꯝꯃꯣꯏꯗꯧꯔꯤ꯫ ꯑꯩ ꯁꯤꯕ ꯉꯝꯃꯣꯏꯗꯧꯔꯤ꯫ ꯏꯃꯥ, ꯏꯃꯥ꯫ ꯑꯩꯁꯨ ꯈꯪꯉꯤꯅꯦ꯫ ꯑꯩꯁꯨ ꯈꯪꯉꯤꯅꯦ꯫ ꯃꯃꯥꯅ ꯍꯦꯛ ꯍꯨꯟꯗꯣꯛꯂꯝꯕꯗꯒꯤꯅꯦ, ꯃꯃꯥꯅ ꯍꯦꯛ ꯍꯨꯟꯗꯣꯛꯑꯝꯕꯗꯒꯤ ꯉꯁꯤ ꯐꯥꯎꯕꯁꯤꯗ ꯑꯩꯅ ꯉꯁꯤ ꯐꯥꯎꯕ ꯏꯆꯥꯕꯨ ꯃꯅꯤꯡ ꯊꯨꯡꯍꯟꯕ ꯉꯝꯗ꯭ꯔꯤ꯫ ꯏꯆꯥꯕꯨ ꯃꯅꯤꯡ ꯊꯨꯡꯍꯟꯕ ꯉꯝꯗ꯭ꯔꯦ꯫ ꯐꯔꯦ, ꯏꯃꯥ꯫ ꯐꯔꯦ, ꯏꯃꯥ꯫ ꯅꯁꯨꯅꯁꯨ ꯃꯃꯥꯏ ꯃꯅꯥꯛꯇ ꯂꯩꯅꯤꯡꯕ ꯃꯥꯜꯂꯦ꯫ ꯅꯁꯨꯅꯁꯨ ꯃꯃꯥꯏ ꯃꯅꯥꯛꯇ ꯂꯩꯅꯤꯡꯕ ꯃꯥꯜꯂꯦ꯫ ꯂꯩꯊꯣꯔꯛꯎ ꯁ꯭ꯋꯥꯏꯗ꯫ ꯃꯈꯣꯏꯅꯕꯨ ꯂꯨꯅ ꯆꯥꯟꯅ ꯇꯧꯕꯤꯅꯤ ꯍꯥꯏꯔꯗꯤꯅꯦ, ꯀꯞꯅꯤꯡꯅ꯫ ꯃꯈꯣꯏꯅꯕꯨ ꯂꯨꯅ ꯆꯥꯟꯅ ꯇꯧꯕꯤꯅꯤ ꯍꯥꯏꯔꯗꯤꯅꯦ, ꯑꯩ ꯂꯣꯏ ꯌꯥꯔꯦ, ꯏꯃꯥ꯫ ꯑꯩ ꯂꯣꯏ ꯌꯥꯔꯦ, ꯏꯃꯥ꯫ ꯃꯈꯣꯏꯗ ꯑꯗꯨꯝ ꯂꯩꯖꯈ꯭ꯔꯁꯨ ꯑꯩ ꯌꯥꯔꯒꯦ, ꯏꯃꯥ꯫ ꯃꯈꯣꯏꯗ ꯑꯗꯨꯝ ꯂꯩꯖꯈ꯭ꯔꯁꯨ ꯑꯩ ꯌꯥꯔꯒꯦ, ꯏꯃꯥ꯫ ꯑꯩ ꯌꯥꯔꯒꯦ, ꯏꯃꯥ꯫ ꯃꯆꯥꯗ ꯅꯨꯡꯁꯤꯅꯩꯔꯒ ꯏꯃꯧꯗꯣ ꯃꯍꯧꯁꯥꯗꯒꯤꯗꯤ ꯈꯔ ꯍꯣꯡꯕ ꯃꯥꯜꯂꯦ꯫ ꯏꯃꯧꯗꯣ ꯃꯍꯧꯁꯥꯗꯒꯤꯗꯤ ꯈꯔ ꯍꯟꯕ ꯃꯥꯜꯂꯦ꯫ ꯏꯃꯥꯕꯨ ꯎꯕꯗꯅꯦ ꯈꯣꯡ ꯁꯣꯛꯇꯨꯅ ꯈꯣꯏꯔꯝꯗꯨꯅ ꯀꯞꯄꯤ꯫ ꯏꯃꯥꯕꯨ ꯎꯕꯗ ꯈꯣꯡ ꯁꯣꯛꯇꯨꯅ ꯈꯣꯏꯔꯝꯃꯤ꯫ ꯃꯔꯥꯏꯕꯛ ꯊꯤꯕꯗꯒꯤꯅꯦ, ꯃꯔꯥꯏꯕꯛ ꯊꯤꯕꯗꯒꯤ ꯃꯃꯤꯠꯇꯁꯨ ꯃꯆꯥ ꯎꯕ ꯐꯪꯗ꯭ꯔ ꯃꯥꯜꯂꯦ꯫ ꯃꯃꯤꯠꯇꯁꯨ ꯃꯆꯥ ꯎꯕ ꯐꯪꯗ꯭ꯔ ꯃꯥꯜꯂꯦ꯫ ꯏꯁꯨꯁꯦ ꯅꯠꯇꯅꯅꯦ, ꯏꯁꯨꯁꯤ ꯅꯠꯇꯅ ꯃꯥꯒꯤ ꯀꯅꯥꯁꯨ ꯂꯩꯇ꯭ꯔꯦ ꯈꯟꯗꯅ, ꯃꯥꯒꯤ ꯀꯅꯥꯁꯨ ꯂꯩꯇ꯭ꯔꯦ ꯈꯟꯗꯨꯅ, ꯃꯆꯥꯕꯨ ꯀꯣꯟꯖꯕ ꯐꯪꯍꯟꯕꯤꯌꯨ ꯍꯥꯏꯗꯨꯅ ꯉꯁꯤꯗꯤ ꯌꯥꯝ ꯀꯞꯈ꯭ꯔꯦ꯫ ꯐꯪꯍꯟꯕꯤꯌꯨ ꯍꯥꯏꯗꯨꯅ ꯉꯁꯤꯗꯤ ꯌꯥꯝ ꯀꯞꯈ꯭ꯔꯦ꯫ ꯉꯁꯤꯗꯤ ꯌꯥꯝꯅ ꯏꯃꯥꯁꯨ ꯃꯥꯒꯤ ꯃꯇꯧꯗꯨꯗꯅꯦ, ꯏꯃꯥꯁꯨ ꯃꯥꯒꯤ ꯃꯇꯧꯗꯨꯗ ꯄꯨꯝꯅꯃꯛꯁꯦ ꯌꯥꯊꯣꯛꯈꯤꯕꯅꯤꯅꯦ, ꯏꯕꯨꯡꯉꯣ꯫ ꯄꯨꯝꯅꯃꯛꯁꯦ ꯌꯥꯊꯣꯛꯈꯤꯕꯅꯤꯅꯦ꯫ ꯏꯃꯥ, ꯄꯨꯝꯅꯃꯛꯁꯦ ꯅꯆꯥꯅ ꯃꯇꯤꯛ ꯆꯥꯗꯕꯗꯒꯤ ꯊꯣꯛꯈꯤꯕ ꯉꯥꯛꯇꯅꯤ꯫ ꯂꯩꯖꯈ꯭ꯔꯁꯅꯨ ꯃꯃꯥꯒꯤ ꯃꯅꯥꯛꯇ꯫ ꯂꯩꯖꯈ꯭ꯔꯁꯅꯨ ꯃꯃꯥꯒꯤ ꯃꯅꯥꯛꯇ꯫ ꯑꯩ ꯈꯨꯗꯤꯡꯃꯛꯁꯤ ꯌꯥꯔꯒꯦ, ꯏꯃꯥ꯫ ꯑꯩ ꯈꯨꯗꯤꯡꯃꯛꯁꯤ ꯌꯥꯔꯒꯦ, ꯏꯃꯥ꯫ ꯑꯗꯨꯕꯨ ꯏꯃꯥ, ꯑꯗꯨꯕꯨ ꯏꯃꯥ, ꯇꯞꯅ ꯁꯣꯝꯗ ꯂꯩꯊꯣꯔꯛꯑꯣ꯫ ꯑꯩꯅ ꯍꯤꯡꯅ ꯍꯤꯡꯅ, ꯑꯩꯅ ꯍꯤꯡꯅ ꯍꯤꯡꯅ, ꯑꯩ ꯂꯩꯅ ꯂꯩꯅ, ꯑꯩ ꯂꯩꯅ ꯂꯩꯅ, ꯃꯆꯥ ꯑꯃ ꯐꯥꯎꯕ ꯌꯣꯛꯄ ꯉꯝꯗꯦ ꯍꯥꯏꯈꯤꯒꯗꯧꯕꯒꯤ ꯁꯔꯨꯛꯄꯨꯗꯤ, ꯃꯆꯥ ꯑꯃ ꯐꯥꯎꯕ ꯌꯣꯛꯄ ꯉꯝꯗꯦ ꯍꯥꯏꯒꯗꯧ ꯁꯔꯨꯛ, ꯑꯗꯨꯗ ꯀ꯭ꯂꯣꯖ ꯊꯝꯕꯤꯌꯨꯀꯣ꯫ ꯑꯗꯨꯗꯒꯤ ꯑꯗꯨꯝ ꯍꯥꯏꯔꯛꯀꯣ, ꯑꯁꯣꯝꯗꯒꯤ ꯁꯤ ꯗꯥꯏꯂꯣꯛ ꯈꯤꯇꯪ ꯋꯦꯠ ꯂꯩꯕ ꯑꯃ ꯍꯥꯏꯕ ꯌꯥꯔꯣꯏ ꯁꯤꯁꯦ꯫ ꯑꯩꯅ ꯃꯄꯥ ꯑꯃ ꯑꯣꯏꯅ ꯀꯣ, ꯁꯦ, ꯑꯗꯨꯕꯨ ꯏꯃꯥ ꯑꯁꯣꯝ, ꯁꯦ, ꯁꯤ ꯆꯨꯝꯕ꯭ꯔꯦ, ꯄꯤꯖꯔꯦ, ꯄꯤꯖꯔꯦ꯫ ꯄꯤꯖꯔꯦ꯫ ꯇꯨ, ꯁꯤ ꯁꯤ ꯆꯨꯝꯕ꯭ꯔꯦ ꯌꯦꯡꯉꯨ꯫ ꯑꯣ, ꯆꯨꯝꯃꯦ, ꯆꯨꯝꯃꯦ꯫ ꯆꯨꯝꯃꯦ, ꯆꯨꯝꯃꯦ꯫ ꯑꯣ, ꯑꯗꯨꯗꯤ ꯃꯁꯥꯗ ꯁꯥꯕꯁꯦ ꯇꯧꯔꯤ꯫ ꯑꯣ, ꯈꯔꯗꯤ ꯁꯥꯔꯤꯅꯦ ꯏꯃꯥ꯫ ꯈꯔꯗꯤ ꯁꯥꯔꯤꯅꯦ ꯏꯃꯥ꯫ ꯑꯁ, ꯉꯁꯥꯏꯈꯩꯗꯤꯅꯦ, ꯉꯁꯥꯏꯈꯩꯗꯤ ꯐꯖꯅ ꯁꯥꯔꯝꯃꯕꯅꯤ꯫ ꯐꯖꯅ ꯁꯥꯔꯝꯃꯕꯅꯤ꯫ ꯅꯪꯅꯁꯨ ꯈꯔ ꯉꯥꯡꯕꯤ ꯆꯩꯕꯤꯔꯝꯕꯒ꯫ ꯅꯪꯅꯁꯨ ꯈꯔ ꯉꯥꯡꯉꯝꯕꯒ꯫ ꯃꯊ꯭ꯋꯥꯏꯗ ꯈꯔ ꯃꯊ꯭ꯋꯥꯏꯗ ꯈꯔ ꯅꯨꯡꯉꯥꯏꯇꯕꯒ꯫ ꯑꯩꯅꯦ꯫ ꯑꯩ ꯏꯁꯨꯒꯤ ꯃꯇꯧꯁꯦ꯫ ꯏꯁꯨꯒꯤ ꯃꯇꯧꯁꯦ꯫ ꯑꯩ ꯁꯤꯕ ꯉꯝꯃꯣꯏꯗꯣꯔꯤꯀꯣ꯫ ꯑꯩ ꯁꯤꯕ ꯉꯝꯃꯣꯏꯗꯧꯔꯤ꯫ ꯏꯃꯥ, ꯑꯩꯁꯨ ꯈꯪꯉꯤꯅꯦ꯫ ꯑꯩꯁꯨ ꯈꯪꯉꯤ꯫ ꯃꯃꯥꯅ ꯍꯦꯛ ꯍꯨꯟꯗꯣꯛꯂꯝꯕꯗꯒꯤꯅꯦ꯫ ꯃꯃꯥꯅ ꯍꯦꯛ ꯍꯨꯟꯗꯣꯛꯂꯝꯕꯗꯒꯤꯅꯦ꯫ ꯉꯁꯤ ꯐꯥꯎꯕꯁꯤꯗ꯫ ꯉꯁꯤ ꯐꯥꯎꯕꯁꯤꯗ꯫ ꯑꯩꯅ ꯏꯆꯥꯕꯨ ꯃꯅꯤꯡ ꯊꯨꯡꯍꯟꯕ ꯉꯝꯗ꯭ꯔꯤ꯫ ꯑꯩꯅ ꯏꯆꯥꯕꯨ ꯃꯅꯤꯡ ꯊꯨꯡꯍꯟꯕ ꯉꯝꯗ꯭ꯔꯤ꯫ ꯐꯔꯦ ꯏꯃꯥ꯫ ꯐꯔꯦ ꯏꯃꯥ꯫ ꯅꯁꯨꯅꯁꯨ ꯃꯃꯥꯏ ꯃꯅꯥꯛꯇ ꯂꯩꯅꯤꯡꯕ ꯃꯥꯜꯂꯦ꯫ ꯅꯁꯨꯅꯁꯨ ꯃꯃꯥꯏ ꯃꯅꯥꯛꯇ ꯂꯩꯅꯤꯡꯕ ꯃꯥꯜꯂꯦ꯫ ꯃꯈꯣꯏꯅꯕꯨ ꯂꯨꯅ ꯆꯥꯟꯅ ꯇꯧꯕꯤꯅꯤ ꯍꯥꯏꯔꯗꯤꯅꯦ꯫ ꯃꯈꯣꯏꯅꯕꯨ ꯂꯨꯅ ꯆꯥꯟꯅ ꯇꯧꯕꯤꯅꯤ ꯍꯥꯏꯔꯗꯤꯅꯦ꯫ ꯑꯩ ꯊꯋꯥꯏ ꯅꯨꯡꯉꯥꯏꯇꯕ꯫ ꯑꯩ ꯄꯨꯝꯅꯃꯛ ꯌꯥꯔꯦ ꯏꯃꯥ꯫ ꯑꯩ ꯄꯨꯝꯅꯃꯛ ꯌꯥꯔꯦ ꯏꯃꯥ꯫ ꯃꯈꯣꯏꯗ ꯑꯗꯨꯝ ꯂꯩꯖꯈ꯭ꯔꯁꯅꯨ ꯏꯃꯥ꯫ ꯃꯈꯣꯏꯗ ꯑꯗꯨꯝ ꯂꯩꯖꯈ꯭ꯔꯁꯅꯨ ꯏꯃꯥ꯫ ꯏꯃꯧꯗꯣ, ꯏꯃꯧꯗꯣ꯫ ꯏꯃꯧꯗꯣ꯫ ꯃꯍꯧꯁꯥꯗꯒꯤꯗꯤ ꯈꯔ ꯍꯣꯡꯕ ꯃꯥꯜꯂꯦ꯫ ꯃꯍꯧꯁꯥꯗꯒꯤꯗꯤ ꯈꯔ ꯍꯣꯡꯕ ꯃꯥꯜꯂꯦ꯫ ꯏꯃꯥꯕꯨ ꯎꯕꯗ ꯈꯣꯡ ꯁꯣꯛꯇꯨꯅ ꯈꯨꯔꯨꯝꯗꯨꯅ ꯀꯞꯄꯤꯅꯦ꯫ ꯎꯕꯗ ꯈꯣꯡ ꯁꯣꯛꯑꯒ ꯈꯨꯔꯨꯝꯗꯨꯅ ꯀꯞꯄꯤ꯫ ꯃꯔꯥꯏꯕꯛ ꯊꯤꯕꯗꯒꯤ ꯃꯃꯤꯠꯇꯁꯨ ꯃꯆꯥ ꯎꯕ ꯐꯪꯗ꯭ꯔ ꯃꯥꯜꯂꯦ꯫ ꯏꯁꯨꯁꯦ, ꯏꯁꯨꯁꯦ ꯅꯠꯇꯅꯅꯦ꯫ ꯏꯁꯨꯁꯤ ꯅꯠꯇꯅ ꯃꯥꯒꯤꯁꯨ ꯀꯅꯥ ꯂꯩꯇ꯭ꯔꯦ ꯈꯟꯗꯅ꯫ ꯀꯅꯥ ꯑꯃꯠꯇ ꯂꯩꯇ꯭ꯔ ꯃꯥꯜꯂꯦ꯫ ꯃꯆꯥꯕꯨ ꯀꯣꯟꯖꯕ ꯐꯪꯍꯟꯕꯤꯌꯨ ꯍꯥꯏꯗꯨꯅꯅꯦ꯫ ꯃꯆꯥꯕꯨ ꯀꯣꯟꯖꯕ ꯐꯪꯍꯟꯕꯤꯌꯨ ꯍꯥꯏꯗꯨꯅ꯫ ꯉꯁꯤꯗꯤ ꯌꯥꯝ ꯀꯞꯈ꯭ꯔꯦ꯫ ꯉꯁꯤꯗꯤ ꯌꯥꯝ ꯀꯞꯈ꯭ꯔꯦ ꯏꯃꯧꯗꯣ꯫ ꯀꯞꯈ꯭ꯔꯦ꯫ ꯏꯃꯥꯅꯁꯨ ꯃꯥꯒꯤ ꯃꯇꯧꯗꯨꯗꯅꯦ꯫ ꯏꯃꯥꯅꯁꯨ ꯃꯥꯒꯤ ꯃꯇꯧꯗꯨꯗ ꯄꯨꯝꯅꯃꯛ ꯌꯥꯊꯣꯛꯈꯤꯕꯅꯤ꯫ ꯄꯨꯝꯅꯃꯛ ꯌꯥꯊꯣꯛꯈꯤꯕꯅꯤꯅꯦ꯫ ꯁꯥꯂꯥ꯫ ꯉꯁꯥꯏꯗꯩ ꯅꯣꯜꯂꯦ꯫ ꯍꯥ? ꯑꯗꯨꯝ ꯈꯔ ꯃꯆꯥꯗ ꯉꯥꯡꯉꯦ ꯑꯩ ꯏꯆꯦꯒꯤ ꯐꯣꯟꯗꯣ ꯅꯪ ꯁꯤ ꯄꯥꯏꯔꯣ꯫ ꯈꯔ ꯁꯥꯟꯅꯊꯣꯛꯑꯣ꯫ ꯅꯪ ꯐꯣꯟꯗꯣ ꯊꯝꯃꯣ꯫ ꯀꯅꯥ ꯀꯅꯥꯅꯣ?